ꯃꯤꯌꯥꯝꯕꯨ ꯈꯨꯔꯨꯝꯖꯔꯤ ꯏꯔꯝꯗꯝ ꯏꯄꯥꯎ ꯑꯃꯗꯤ ꯀ꯭ꯋꯥꯀꯩꯊꯦꯜ 360ꯅ ꯁꯟꯗꯣꯛꯆꯔꯤꯕ ꯆꯥꯎꯈꯠ ꯈꯣꯡꯊꯥꯡꯒꯤ ꯊꯧꯔꯝ ꯑꯁꯤꯗ ꯃꯤꯌꯥꯝꯕꯨ ꯇꯔꯥꯝꯅ ꯑꯣꯛꯆꯔꯤ ꯃꯅꯤꯄꯨꯔꯗ ꯂꯩꯔꯤꯕ ꯀꯦꯟꯗ꯭ꯔ ꯈꯨꯗꯤꯡꯃꯛ ꯆꯠꯇꯨꯅ ꯂꯩꯉꯥꯛꯅ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯃꯤꯌꯥꯝꯒꯤ ꯑꯄꯦꯟꯕ ꯑꯣꯏꯔꯤꯕ꯭ꯔꯥ ꯀꯔꯝꯕ ꯃꯐꯝꯁꯤꯡꯗ ꯁꯣꯟꯊꯔꯤ ꯍꯥꯏꯕꯅꯆꯤꯡꯕ ꯈꯪꯅꯕꯒꯤꯗꯃꯛ ꯊꯧꯔꯝ ꯑꯁꯤꯗ ꯃꯤꯌꯥꯝꯒꯤ ꯑꯣꯏꯕ ꯃꯣꯠ ꯂꯧꯅꯕꯒꯤ ꯇꯥꯟꯖꯥ ꯂꯧꯃꯤꯟꯅꯁꯤ ꯆꯍꯤ 10ꯃꯨꯛ ꯑꯗꯨꯃꯥꯏꯅ ꯈꯔ ꯍꯦꯟꯕꯒꯤ ꯆꯥꯡ ꯂꯩꯔꯝꯃꯅꯤ ꯑꯗꯨꯅ ꯊꯣꯡꯒꯤ ꯐꯤꯕꯝꯁꯤꯁꯨ ꯈꯔ ꯁꯣꯛꯆꯜꯂꯦ ꯁꯤꯁꯨ ꯁꯦꯝꯍꯟꯖꯅꯤꯡꯉꯤ ꯑꯗꯨꯒ ꯊꯣꯡ ꯑꯅꯧꯕ ꯑꯃ ꯁꯥꯔꯤꯁꯤꯁꯨ ꯂꯣꯏꯁꯟꯗꯕꯁꯨ ꯂꯣꯏꯁꯜꯍꯟꯅꯤꯡꯉꯦ ꯑꯩꯈꯣꯏꯒꯤ ꯃꯣꯠꯇ ꯍꯥꯏꯗꯤ ꯍꯥꯟꯅꯒꯤ ꯊꯣꯡꯁꯦ ꯌꯥꯔꯛꯑꯔꯣꯏꯕ ꯈꯤꯇꯪ ꯍꯥꯏꯗꯤ ꯃꯥꯒꯤ ꯄꯥꯔꯠꯁꯤꯡꯁꯦ ꯀꯣꯝꯃꯛꯄ ꯑꯗꯒꯤ ꯌꯣꯠꯁꯤꯡꯁꯦ ꯇꯦꯛꯄ ꯈꯣꯠꯄ ꯑꯗꯨꯃꯥꯏꯅ ꯌꯥꯎꯁꯜꯂꯛꯑꯦꯕ ꯑꯗꯨꯅ ꯃꯌꯥꯏ ꯂꯝꯕꯤ ꯌꯥꯝ ꯐꯠꯇꯦ ꯍꯥꯏꯅꯕꯗ ꯍꯟꯗꯛꯀꯤ ꯁꯔꯀꯥꯔ ꯑꯅꯧꯕ ꯂꯥꯛꯄꯗꯒꯤ ꯂꯣꯏꯅ ꯁꯦꯝꯒꯠꯈ꯭ꯔꯦꯗꯅꯀꯣ ꯑꯗꯨꯒ ꯏꯆꯦ ꯍꯣꯏꯒꯤ ꯁ꯭ꯋꯥꯏ ꯂꯩꯀꯥꯏꯁꯤꯗꯤ ꯀꯣꯏꯂꯥꯁꯦ ꯐꯖꯅꯁꯨ ꯊꯥꯏ ꯑꯀꯥꯏꯕꯁꯨ ꯑꯝꯇ ꯎꯗꯦ ꯑꯗꯣ ꯏꯆꯦꯒꯤ ꯃꯣꯠꯇ ꯀꯔꯤ ꯍꯥꯏꯕꯗꯤ ꯃꯌꯥꯏ ꯂꯝꯕꯤꯒꯤ ꯃꯇꯥꯡ ꯁꯦꯝꯈꯤꯕꯁꯤꯗ ꯀꯔꯤ ꯃꯣꯠ ꯐꯣꯡꯗꯣꯛꯅꯤꯡꯕꯒꯦ ꯑꯩꯈꯣꯏ ꯁꯣꯝꯒꯤꯁꯨ ꯍꯥꯏꯗꯤ ꯁꯦꯝꯃꯦ ꯍꯥꯏꯔꯤꯁꯦ ꯐꯖꯅ ꯌꯧꯅ ꯁꯦꯝꯕ ꯑꯇꯩ ꯁꯦꯝꯕꯁꯤꯒꯗꯤ ꯃꯥꯟꯅꯕ ꯅꯠꯇꯦꯕꯀꯣ ꯑꯗꯣ ꯍꯥꯟꯅ ꯁꯦꯝꯃꯤꯁꯤꯗꯒꯤ ꯍꯦꯟꯅꯁꯨ ꯁꯦꯝꯍꯟꯅꯤꯡꯕ ꯐꯥꯎꯋꯦ ꯑꯩꯈꯣꯏ ꯊꯥꯡꯒꯁꯤꯗꯗꯤ ꯑꯃꯠꯇ ꯎꯗꯔꯤꯕꯅꯤꯅ ꯀꯔꯤ ꯍꯥꯏꯅꯕꯨ ꯍꯥꯏꯗꯧꯕꯅꯣꯗ ꯊꯥꯡꯒꯒꯤ ꯐꯅꯅꯕ ꯁꯦꯝꯕꯤꯔꯒꯗꯤ ꯑꯩꯈꯣꯏ ꯐꯔꯦ ꯍꯥꯏꯗꯧꯕꯁꯨ ꯊꯥꯡꯒꯒꯤ ꯃꯁꯛ ꯊꯣꯛꯄ ꯄꯣꯠ ꯑꯃ ꯎꯗꯔꯤꯕꯅꯤ ꯏꯃꯥ ꯑꯣꯏꯅ ꯐꯔꯦ ꯍꯥꯏꯕ ꯉꯝꯗꯦ ꯑꯍꯣꯡ ꯑꯀꯥꯏ ꯇꯧꯔꯤꯕ ꯃꯌꯥꯝꯁꯦ ꯑꯩꯈꯣꯏ ꯐꯝꯕ ꯉꯝꯗ꯭ꯔꯦꯕ ꯁꯤ ꯑꯗꯣ ꯁꯤ ꯍꯣꯔꯤꯕ ꯃꯌꯥꯝꯁꯦ ꯅꯨꯡꯁꯤꯠꯅꯅꯤ ꯁꯤ ꯐꯛꯈꯔꯤꯁꯤꯡꯁꯦ ꯑꯗꯣ ꯁꯤꯝꯇꯗꯤ ꯁꯦꯝꯕꯤꯅꯕꯁꯦ ꯑꯩꯈꯣꯏꯒꯤ ꯂꯣꯛꯇꯥꯛꯇ ꯂꯩꯔꯤꯕ ꯏꯃꯥ ꯑꯩꯈꯣꯏꯒꯤ ꯊꯥꯡꯒ ꯀꯔꯥꯡ ꯆꯪꯐꯝꯒꯤꯗ ꯂꯩꯔꯤꯕ ꯏꯃꯥ ꯃꯌꯥꯝꯅ ꯐꯣꯡꯗꯣꯛꯄꯤꯔꯦ ꯑꯩꯈꯣꯏꯒꯤ ꯀꯩꯊꯦꯜꯁꯤꯃꯒ ꯑꯩꯈꯣꯏꯒꯤ ꯀꯩꯊꯦꯜ ꯂꯥꯏꯔꯦꯝꯕꯤ ꯏꯃꯥꯒꯤ ꯈꯨꯕꯝꯁꯤꯃꯒ ꯁꯦꯝꯕꯤꯅꯕ ꯍꯟꯗꯛꯀꯤ ꯂꯥꯛꯏꯕ ꯁꯔꯀꯥꯔꯁꯤꯅ ꯄꯥꯏꯈꯠꯂꯛꯏꯕ ꯊꯕꯛꯁꯤꯗ ꯁꯨꯡꯁꯣꯏ ꯁꯣꯏꯗꯅ ꯊꯕꯛ ꯑꯣꯏꯅ ꯄꯥꯡꯊꯣꯛꯄꯤꯌꯨ ꯑꯗꯨꯅ ꯑꯩꯈꯣꯏꯅ ꯑꯗꯨꯝꯇꯗꯤ ꯄꯥꯡꯊꯣꯛꯄꯤꯒꯅꯨ ꯑꯩꯈꯣꯏ ꯀꯩꯊꯦꯜ ꯐꯝꯕꯤ ꯑꯩꯈꯣꯏꯅꯅꯦ ꯍꯥꯏꯖꯔꯤꯅꯤ ꯍꯣꯏ ꯁꯣꯏꯗꯅ ꯄꯥꯡꯊꯣꯛꯄꯤꯔꯛꯄꯁꯨ ꯑꯣꯏꯁꯅꯨꯅ ꯑꯩꯈꯣꯏꯒꯤ ꯃꯥꯏꯀꯩꯗꯒꯤꯁꯨ ꯄꯥꯎꯖꯖꯔꯤ ꯀꯨꯝꯕꯤ ꯀꯦꯟꯗ꯭ꯔꯁꯤꯡꯁꯦ ꯄꯨꯔꯥ ꯁꯤ ꯂꯩꯔꯦ ꯑꯗꯣ ꯑꯇꯣꯞꯄ ꯃꯇꯝꯗ ꯁꯦꯝꯍꯟꯕ ꯄꯥꯝꯃꯦ ꯑꯩꯈꯣꯏꯗꯤ ꯍꯧꯖꯤꯛ ꯎꯔꯤꯕꯁꯦ ꯑꯩꯈꯣꯏ ꯏꯁꯤꯡ ꯀꯥꯞꯁꯦꯅ ꯆꯪꯉꯤꯁꯦ ꯏꯆꯥ ꯅꯨꯄꯥ ꯍꯣꯏ ꯏꯅꯥꯎꯅꯨꯄꯥ ꯍꯣꯏ ꯃꯌꯥꯝꯁꯦ ꯇꯨꯂꯨ ꯇꯧꯔꯒ ꯏꯁꯤꯡ ꯀꯥꯞꯁꯦꯅ ꯍꯧꯖꯤꯛ ꯂꯝꯕꯤ ꯊꯣꯡꯁꯦ ꯃꯑꯣꯡ ꯇꯥꯗ꯭ꯔꯦ ꯑꯗꯣ ꯏꯁꯤꯡ ꯀꯥꯞꯁꯤꯜꯂꯒ ꯃꯌꯥꯝꯁꯤಗೆ MLA ꯌꯦꯡꯕꯤꯗ꯭ꯔꯦ ꯃꯟꯇ꯭ꯔꯤꯅ ꯌꯦꯡꯕꯤꯗ꯭ꯔꯦ ꯑꯗꯨꯒ ꯑꯗꯨꯒꯤ ꯃꯇꯥꯡꯗ ꯑꯩꯈꯣꯏ ꯀꯟꯅ ꯄꯥꯝꯖꯕ ꯍꯥꯏꯗꯨ ꯑꯣꯏ ꯃꯌꯥꯝꯅ ꯆꯠꯂꯒ ꯄꯩꯁꯥ ꯃꯌꯥꯝ ꯈꯥꯏꯕ ꯆꯠꯂꯤꯗꯅ ꯑꯗꯨꯗ ꯑꯗꯨꯝ ꯀꯥꯟꯗꯗꯤ ꯅꯕꯨꯡꯁꯤꯡꯅ ꯍꯌꯦꯡ ꯏꯆꯜꯁꯤꯡꯒꯤ ꯊꯥꯕꯜ ꯆꯣꯡꯕꯗꯁꯨ ꯃꯇꯦꯡ ꯄꯥꯡꯅꯤ ꯀꯥꯏꯅꯒ ꯍꯥꯏꯈꯤꯗꯅꯀꯣ ꯑꯗꯨꯒ ꯍꯧꯖꯤꯛꯇꯅ ꯑꯩꯈꯣꯏꯅ ꯆꯍꯤ ꯑꯃꯒꯤ ꯃꯅꯨꯡꯗ ꯑꯃꯨꯛꯇꯪ ꯊꯥꯕꯜ ꯆꯣꯡꯕꯁꯤꯗ ꯃꯌꯥꯝꯁꯤꯅ ꯀꯩꯅꯣ ꯇꯧꯔꯤꯁꯦ ꯍꯥꯏꯗꯤ ꯃꯇꯦꯡ ꯄꯥꯡꯕꯤꯔꯛꯇꯕꯗꯣ ꯑꯗꯨꯒꯤ ꯅꯨꯡꯉꯥꯏꯇꯕꯁꯨ ꯅꯨꯡꯉꯥꯏꯇꯕꯁꯨ ꯌꯥꯝ ꯐꯥꯎꯋꯦꯕꯀꯣ ꯍꯥꯏꯗꯤ ꯃꯣꯏꯅ ꯃꯇꯝꯗꯨꯗꯅ ꯂꯩꯁꯥꯕꯤꯁꯤꯡꯒꯤ ꯃꯇꯦꯡ ꯄꯥꯡꯅꯤ ꯈꯣꯠꯅꯤ ꯏꯆꯦ ꯏꯆꯜꯁꯤꯡꯒꯤ ꯂꯦꯞꯄꯤꯅꯤꯒ ꯍꯥꯏꯔꯒ ꯁꯨꯝ ꯍꯧꯖꯤꯛꯅ ꯑꯃꯨꯛ ꯆꯠꯂꯨꯔꯀꯥꯟꯗꯅ ꯁꯨꯝ ꯁꯥꯊꯤ ꯉꯥꯡꯉꯛꯄ